ꯑꯁ, ꯏꯇꯥꯎ, ꯉꯁꯤꯗꯤ ꯈꯨꯠꯀꯁꯦ ꯃꯔꯦꯡ ꯃꯔꯦꯡ ꯆꯠꯂꯤ꯫ ꯃꯤꯒꯁꯦ ꯐꯖꯅ ꯐꯨꯅꯤꯡꯉꯤꯗ꯫ ꯊꯤꯔꯨꯁꯤ ꯂꯥꯛꯑꯣ꯫ ꯑꯁ, ꯏꯇꯥꯎ, ꯅꯪ ꯀꯔꯤꯅꯦ? ꯑꯩꯗꯤ ꯃꯈꯣꯡ ꯃꯈꯨꯠ ꯂꯣꯏꯅ ꯍꯥꯀꯠꯆꯩꯅꯤꯅꯦ, ꯐꯨꯅꯤꯡꯕꯅ꯫ ꯑꯗꯨ ꯊꯤꯔꯨꯁꯤ ꯂꯥꯛꯑꯣ꯫ ꯆꯠꯂꯁꯤ ꯂꯥꯛꯑꯣ꯫ ꯉꯁꯤꯗꯤ ꯃꯤꯒ ꯐꯨꯔ꯫ ꯍꯦ, ꯏꯇꯥꯎ, ꯁꯤꯗ ꯀꯅꯥꯅꯣꯝꯃ ꯂꯩꯔꯦꯗ꯫ ꯐꯨꯗꯠꯂꯨꯁꯤ ꯂꯥꯛꯑꯣ꯫ ꯑꯁ, ꯀꯣꯛꯀꯁꯦ ꯁꯥꯔꯦꯗ꯫ ꯌꯨꯝꯗ ꯆꯠꯂꯁꯨ ꯉꯥꯡꯉꯤ, ꯃꯄꯥꯟ ꯊꯣꯛꯑꯁꯨ ꯉꯥꯡꯉꯤ꯫ I don't understand. ꯀꯩꯗꯧ ꯍꯥꯏꯅꯣ ꯈꯪꯗꯦ꯫ ꯑꯦ, ꯅꯨꯄꯥ, ꯅꯪ ꯀꯅꯥꯅꯣ? ꯅꯪ ꯀꯅꯥꯅꯣ? ꯑꯦ, ꯅꯨꯄꯥ, ꯅꯪ ꯀꯅꯥꯅꯣ? ꯑꯩꯈꯣꯏꯗꯒ ꯌꯦꯡꯉꯤꯗꯣ ꯅꯃꯥꯏ ꯊꯨꯒꯥꯏꯕ꯭ꯔꯥ? ꯃꯤ ꯑꯅꯤꯁꯦ ꯂꯥꯛꯑꯒ ꯑꯐꯥꯎ ꯌꯥꯝ ꯁꯥꯏ꯫ ꯃꯤ ꯑꯃ ꯂꯥꯛꯑꯗꯤ ꯈꯪꯒꯗꯕ ꯅꯪ꯫ ꯅꯣꯏ꯫ ꯑꯦ, ꯅꯪ ꯀꯩꯅꯣ ꯃꯑꯣꯡ ꯁꯣꯏꯔꯣ ꯁꯣꯝꯗ? ꯑꯁ, ꯀꯂꯥꯀꯅꯤ ꯄꯨꯟ ꯂꯣꯏꯔꯦ꯫ ꯀꯤꯖꯩꯍꯦ꯫ ꯍꯣꯏ, ꯅꯣꯏ ꯁꯤꯒ ꯆꯪꯒꯗ ꯆꯠꯂꯣꯏꯗ꯫ ꯑꯩ ꯁꯨꯡꯆꯠ ꯍꯦꯛ ꯆꯠꯂꯣꯏ꯫ ꯇꯁꯦꯡꯅ ꯆꯠꯂꯣꯏ꯫ ꯑꯩ ꯁꯨꯡꯆꯠ ꯍꯦꯛ ꯆꯠꯂꯣꯏ꯫ ꯑꯗꯨꯗꯤ ꯑꯩ ꯆꯠꯂꯦ꯫ ꯕꯥꯏ ꯕꯥꯏ꯫ ꯅꯃꯁꯇꯦ꯫ ꯀꯩꯅꯣ ꯁꯤꯗ? ꯑꯁꯤ ꯊꯥꯈꯣꯏꯅ ꯖꯨ ꯉꯥꯎ ꯍꯦꯟꯕꯗ ꯃꯥꯜꯂꯦ꯫ ꯁꯤ ꯅꯨꯄꯥꯁꯤꯅ ꯐꯨꯗꯠꯂꯝꯃꯦ, ꯂꯣꯏꯔꯕꯅꯤꯗ꯫ ꯆꯦꯈ꯭ꯔꯁꯤ ꯂꯥꯎ ꯌꯨꯝꯗ꯫